ꯆꯠꯈꯤꯕ MP ꯑꯅꯤꯁꯦ ꯈ꯭ꯋꯥꯏꯗꯒꯤ ꯁꯣꯟꯕ, ꯃꯁꯥꯒꯤ ꯁꯨꯃꯥꯡ ꯁꯤꯠꯇꯅ ꯃꯤꯒꯤ ꯁꯨꯃꯥꯡ ꯁꯤꯠꯄ MP ꯑꯅꯤꯅꯤ ꯍꯥꯏꯅ ꯁꯨꯃꯥꯏꯅ꯫ ꯑꯩꯁꯦ ꯃꯅꯤꯄꯨꯔ ꯏꯁꯨꯒꯤ ꯃꯇꯥꯡꯗ, causes of the present conflict ꯍꯥꯏꯇꯥꯔꯦ, ꯃꯇꯥꯡꯗ ꯑꯩꯅ ꯌꯥꯝ ꯐꯖꯅ ꯊꯝꯕꯤꯈ꯭ꯔꯦ꯫ ꯃꯈꯥ ꯇꯥꯔꯛꯄꯗ ꯑꯩꯅ ꯊꯝꯖꯅꯤꯡꯉꯤꯁꯦ ꯀꯩꯅꯣ ꯍꯥꯏ ꯀꯥꯟꯗ, ꯁꯤꯒꯤ ꯀꯣꯔ ꯏꯁꯨꯁꯤ ꯃꯅꯤꯄꯨꯔꯒꯤ ꯄ꯭ꯔꯖꯥꯁꯤꯡꯅ ꯈꯪꯉ ꯐꯥꯎꯕꯗ ꯑꯩꯈꯣꯏꯒꯤ ꯃꯤꯍꯨꯠ ꯑꯣꯏꯕ MP ꯑꯅꯤꯗꯤ ꯈꯪꯖꯤꯜꯂꯛꯇꯕ ꯍꯥꯏꯇꯥꯔꯦ꯫ ꯌꯥꯝ ꯂꯥꯏꯕꯛ ꯊꯤꯕꯁꯤ ꯀꯔꯤꯅꯣ ꯍꯥꯏꯕ ꯀꯥꯟꯗ, ꯑꯣꯅꯔꯦꯕꯜ ꯆꯤꯐ ꯃꯤꯅꯤꯁꯇꯔꯅ ꯃꯅꯤꯄꯨꯔꯒꯤ ꯒꯕꯔꯅꯔ ꯑꯅꯧꯕ ꯂꯥꯛꯄ, ꯃꯅꯤꯄꯨꯔꯒꯤ ꯍꯧꯖꯤꯛ ꯂꯥꯛꯏꯕ ꯑꯅꯧꯕ ꯒꯕꯔꯅꯔꯁꯤ ꯍꯥꯟꯅ ꯍꯣꯝ ꯁꯦꯀ꯭ꯔꯦꯇꯔꯤ ꯑꯣꯏꯔꯝꯕ, ꯃꯁꯥꯃꯛꯁꯨ ꯌꯥꯝ ꯑꯦꯛꯁꯄꯤꯔꯤꯌꯦꯟꯁ ꯂꯩꯔꯕ, ꯇꯣꯉꯥꯟ ꯇꯣꯉꯥꯟꯕ ꯏꯁꯨ ꯀꯌꯥ ꯌꯥꯝ ꯐꯖꯅ ꯍꯦꯟꯗꯜ ꯇꯧꯕ ꯉꯝꯕ ꯑꯗꯨꯒꯨꯝꯕ ꯑꯣꯅꯔꯦꯕꯜ ꯒꯕꯔꯅꯔ ꯑꯃꯅꯤ꯫ ꯃꯍꯥꯛ ꯂꯥꯛꯄꯗ ꯃꯅꯤꯄꯨꯔꯒꯤ ꯏꯔꯥꯡ ꯑꯁꯦ ꯐꯒꯠꯂꯛꯀꯅꯤ ꯍꯥꯏꯕꯒꯤ ꯑꯦꯛꯁꯄ꯭ꯔꯦꯁꯟ ꯑꯃ ꯑꯣꯅꯔꯦꯕꯜ ꯆꯤꯐ ꯃꯤꯅꯤꯁꯇꯔꯅ ꯐꯣꯡꯗꯣꯛꯄꯗ, ꯃꯅꯤꯄꯨꯔꯗꯒꯤ ꯀꯥꯈꯤꯕ, ꯃꯁꯥꯅ ꯃꯁꯥꯕꯨ ꯂꯥꯏꯔꯤꯛ ꯌꯥꯝꯅ ꯍꯩꯕ, ꯃꯥ ꯈꯛꯇ ꯄ꯭ꯔꯣꯐꯦꯁꯔꯅꯤ, ꯃꯅꯤꯄꯨꯔꯒꯤ ꯑꯇꯩ ꯄ꯭ꯔꯣꯐꯦꯁꯔꯗꯤ ꯃꯅꯤꯄꯨꯔ ꯏꯔꯥꯡꯗ ꯌꯥꯎꯔꯛꯇꯦꯒ ꯍꯥꯏꯈꯤꯕ ꯑꯣꯅꯔꯦꯕꯜ MP ꯑꯃꯅ ꯑꯣꯅꯔꯦꯕꯜ ꯆꯤꯐ ꯃꯤꯅꯤꯁꯇꯔꯅ ꯒꯕꯔꯅꯔꯒꯤꯗ ꯍꯥꯏꯖꯔꯦ, ꯃꯉꯣꯟꯗ ꯅꯣꯟꯖꯔꯦ ꯍꯥꯏꯕ ꯋꯥꯍꯩ ꯑꯃ ꯐꯣꯡꯗꯣꯔꯛꯄꯁꯦ ꯌꯥꯝꯅ ꯂꯥꯏꯕꯛ ꯊꯤꯕꯅꯤ꯫ ꯃꯔꯝꯗꯤ ꯀꯔꯤꯒꯤꯅꯣ ꯍꯥꯏꯕ ꯀꯥꯟꯗ, ꯅꯝꯕꯔ 1, ꯑꯣꯅꯔꯦꯕꯜ MP ꯑꯣꯖꯥ ꯕꯤꯃꯣꯜꯅ ꯈꯪꯒꯗꯧꯕꯁꯦ, ꯃꯅꯤꯄꯨꯔꯒꯤ ꯉꯁꯤ ꯊꯣꯛꯏꯕ ꯏꯔꯥꯡꯁꯤ ꯍꯦꯛ ꯍꯧꯔꯛꯄ ꯃꯇꯝꯗꯒꯤ ꯑꯦꯛꯁꯇꯔꯅꯦꯜ ꯑꯃꯗꯤ ꯏꯟꯇꯔꯅꯦꯜ ꯑꯦꯒ꯭ꯔꯦꯁꯟꯒꯤ ꯄꯣꯠꯁꯤ ꯌꯥꯎꯔꯦ ꯍꯥꯏꯕꯗꯒꯤ ꯃꯅꯤꯄꯨꯔꯒꯤ ꯆꯤꯐ ꯃꯤꯅꯤꯁꯇꯔꯗꯒꯤ ꯌꯨꯅꯤꯐꯥꯏꯠ ꯀꯃꯥꯟꯒꯤ ꯑꯗꯨꯒꯨꯝꯕ ꯄꯋꯥꯔꯁꯤ ꯂꯧꯊꯣꯛꯑꯒ ꯁꯦꯀ꯭ꯌꯨꯔꯤꯇꯤ ꯑꯦꯗꯚꯥꯏꯖꯔ ꯑꯃ ꯍꯥꯞꯄꯒ, ꯃꯥ ꯁꯦꯀ꯭ꯌꯨꯔꯤꯇꯤ ꯑꯦꯗꯚꯥꯏꯖꯔꯁꯤꯅ ꯌꯨꯅꯤꯐꯥꯏꯠ ꯀꯃꯥꯟꯒꯤ ꯃꯀꯣꯛ ꯑꯣꯏꯔꯦꯁꯦ ꯉꯁꯤ ꯐꯥꯎꯕ ꯑꯣꯖꯥ ꯕꯤꯃꯣꯜꯅ ꯈꯪꯉꯝꯗꯕꯁꯦ ꯌꯥꯝꯅ ꯂꯥꯏꯕꯛ ꯊꯤꯕꯅꯦꯕ, ꯅꯝꯕꯔ 1 ꯁꯤꯃ꯫ ꯅꯝꯕꯔ 2ꯗ, ꯍꯧꯖꯤꯛꯀꯤ ꯑꯣꯖꯥ ꯕꯤꯃꯣꯜ ꯑꯃꯗꯤ ꯑꯩꯈꯣꯏꯒꯤ ꯑꯥꯎꯇꯔꯒꯤ ꯀꯥꯈꯤꯕ MP ꯑꯅꯤꯅ ꯏꯂꯦꯛꯁꯟꯗ ꯃꯃꯥꯡꯗ ꯀꯔꯤ ꯍꯥꯏꯔꯝꯃꯤ? "ꯑꯩꯈꯣꯏꯗ ꯚꯣꯠꯇ ꯄꯤꯌꯨ, ꯀꯣꯡꯒ꯭ꯔꯦꯁꯇ ꯚꯣꯠꯇ ꯄꯤꯌꯨ, ꯀꯣꯡꯒ꯭ꯔꯦꯁꯇ ꯚꯣꯠꯇ ꯀꯥꯍꯜꯂꯨ, ꯔꯤꯂꯤꯐ ꯀꯦꯝꯞꯇ ꯂꯩꯕꯁꯤꯡ ꯃꯌꯨꯝꯗ ꯍꯟꯖꯤꯜꯍꯟꯒꯦ, ꯑꯗꯒꯤ ꯏꯔꯥꯡꯁꯤ ꯂꯣꯏꯁꯤꯜꯍꯟꯒꯦ, BJPꯅ ꯇꯧꯕ ꯉꯝꯗ꯭ꯔꯦ, BJPꯅ ꯏꯔꯥꯡ ꯂꯣꯏꯁꯤꯟꯕ ꯉꯝꯗ꯭ꯔꯦ" ꯂꯥꯎꯔꯝꯕ ꯑꯅꯤꯁꯦ ꯀꯣꯔ ꯏꯁꯨꯁꯤꯒꯤ ꯃꯇꯥꯡꯗ ꯉꯁꯤ ꯐꯥꯎꯕꯗ ꯄꯥꯔꯂꯤꯌꯥꯃꯦꯟꯗ ꯀꯔꯤ ꯍꯥꯏꯈ꯭ꯔꯒꯦ ꯁꯤꯅꯦ ꯑꯩꯈꯣꯏꯅ ꯍꯥꯏꯅꯤꯡꯉꯤꯁꯦ꯫ ꯄꯥꯔꯂꯤꯌꯥꯃꯦꯟꯗ ꯃꯈꯣꯏꯅ ꯍꯥꯏ, ꯀꯔꯤ ꯍꯥꯏ? ꯃꯅꯤꯄꯨꯔꯗ ꯊꯣꯛꯏꯕ ꯏꯔꯥꯡꯁꯦ ꯀꯔꯤ ꯐꯣꯔꯦꯅꯔꯅ ꯊꯣꯛꯍꯟꯕꯅꯤ ꯍꯥꯏꯕ ꯋꯥꯍꯩꯁꯦ, ꯇꯥꯔꯝꯁꯦ, there are different ꯇꯥꯔꯝꯅꯦꯕ꯫ Illegal immigrant ꯍꯥꯏꯕꯒ ꯐꯣꯔꯦꯅꯔ ꯍꯥꯏꯕꯒ ꯇꯥꯔꯝ ꯌꯥꯝ ꯊꯤꯅ ꯈꯦꯠꯅꯒꯗꯧꯕꯁꯦ ꯉꯁꯤ ꯐꯥꯎꯕ ꯈꯪꯖꯤꯜꯂꯛꯇꯕꯁꯦ ꯂꯥꯏꯕꯛ ꯊꯤꯕꯅꯤ꯫ ꯑꯗꯨꯅ ꯀꯣꯔ ꯏꯁꯨꯗ ꯃꯈꯣꯏꯅ ꯉꯥꯡꯉꯛꯇ꯭ꯔꯤꯕꯒꯤ ꯃꯔꯝꯁꯦ ꯉꯁꯥꯏ ꯑꯩꯈꯣꯏꯒꯤ ꯑꯣꯅꯔꯦꯕꯜ MLAꯅ ꯍꯥꯏꯕꯤꯈꯤꯕ ꯀꯣꯔ ꯏꯁꯨꯁꯤꯡ, ꯏꯂꯤꯒꯦꯜ ꯏꯃꯤꯒ꯭ꯔꯦꯟꯠ, ꯑꯗꯒꯤ FMRꯒꯤ ꯗ꯭ꯔꯒꯀꯤ ꯃꯇꯥꯡꯗ ꯍꯥꯏꯔꯤꯕꯁꯤꯡ ꯑꯁꯤ ꯑꯣꯅꯔꯦꯕꯜ MP ꯑꯅꯤꯁꯤꯅ ꯀꯔꯝꯕ ꯅꯨꯃꯤꯠꯇ, ꯀꯔꯝꯕ ꯄꯥꯔꯂꯤꯌꯥꯃꯦꯟꯠꯀꯤ ꯄ꯭ꯔꯣꯁꯤꯗꯤꯡꯗ ꯀꯔꯤ ꯅꯨꯃꯤꯠꯇ ꯁꯤꯒꯤ ꯋꯥꯁꯤꯡꯁꯤ ꯌꯥꯎꯕ ꯀꯣꯏꯁꯟ ꯑꯦꯔꯥꯏꯁ ꯇꯧꯈ꯭ꯔꯒꯦ, ꯀꯔꯝꯕ ꯃꯤꯅꯤꯁꯇ꯭ꯔꯤꯗ ꯏꯂꯤꯒꯦꯜ ꯏꯃꯤꯒ꯭ꯔꯦꯟꯠꯀꯤ ꯃꯇꯥꯡꯗ ꯗꯤꯇꯦꯜ ꯍꯪꯈ꯭ꯔꯒꯦ, ꯀꯔꯝꯕ ꯃꯤꯅꯤꯁꯇ꯭ꯔꯤꯗ FMRꯒꯤ ꯃꯇꯥꯡꯗ ꯍꯧꯖꯤꯛ ꯑꯩꯈꯣꯏ FMRꯗ ꯃꯌꯥꯝ ꯀ꯭ꯂꯦꯔꯤꯇꯤ ꯑꯃ ꯂꯩꯇꯦ ꯍꯥꯏꯅꯔꯦ꯫ FMRꯁꯤ ꯄꯥꯁꯄꯣꯔꯠ ꯄꯥꯏꯒꯗ꯭ꯔꯥ ꯄꯥꯏꯔꯣꯏꯗ꯭ꯔꯥ ꯍꯥꯏꯕ ꯑꯃ ꯂꯥꯛꯑꯦꯕ꯫ ꯁꯤꯒꯤ ꯄꯣꯠꯁꯤ ꯃꯅꯤꯄꯨꯔꯒꯤ ꯏꯟꯇꯔꯦꯁ ꯑꯣꯏꯇꯥꯔꯒꯗꯤ FMRꯒꯤ ꯃꯇꯥꯡꯗ ꯑꯣꯅꯔꯦꯕꯜ MP ꯑꯣꯖꯥ ꯕꯤꯃꯣꯜꯅ ꯍꯪꯗ꯭ꯔꯤꯁꯤ ꯀꯔꯤꯒꯤꯅꯣ? ꯍꯪꯗ꯭ꯔꯤꯁꯤ ꯀꯔꯤꯒꯤꯅꯣ? ꯑꯣꯅꯔꯦꯕꯜ MP ꯑꯜꯐ꯭ꯔꯦꯗꯅ ꯍꯪꯗ꯭ꯔꯤꯁꯤ ꯀꯔꯤꯒꯤꯅꯣ? ꯍꯪꯉꯣꯏꯕ꯫ ꯑꯦꯄ꯭ꯔꯤꯜꯒꯤ ꯇꯥꯡ 10, 2024ꯗ ꯆꯨꯔꯆꯥꯟꯄꯨꯔꯗ ꯆꯠꯂꯒ ITLFꯀꯤ ꯂꯤꯗꯔꯁꯤꯡ ꯎꯅꯔꯨꯔꯤꯁꯦ ꯀꯣꯡꯒ꯭ꯔꯦꯁꯀꯤ ꯀꯥꯈꯤꯕ ꯑꯣꯖꯥ ꯑꯜꯐ꯭ꯔꯦꯗꯅꯦꯕ, ꯑꯣꯅꯔꯦꯕꯜ MPꯁꯦ꯫ ꯑꯗꯨꯅ ꯁꯤꯒꯨꯝꯕ ꯃꯌꯥꯝꯁꯤ ꯂꯩꯕꯅꯤꯅ ꯃꯈꯣꯏꯅ ꯍꯪꯕ ꯉꯝꯗꯕꯅꯤ꯫ ꯑꯗꯨꯅ ꯂꯣꯏꯁꯤꯜꯂꯛꯄꯗ ꯑꯩ ꯌꯥꯝ ꯁꯥꯡꯅ ꯍꯥꯏꯖꯔꯣꯏꯒꯦ꯫ ꯑꯩꯈꯣꯏꯒꯤ ꯃꯅꯤꯄꯨꯔꯗ ꯂꯩꯔꯤꯕ ꯀꯣꯔ ꯏꯁꯨꯁꯤ ꯑꯣꯅꯔꯦꯕꯜ MP ꯑꯣꯖꯥ ꯕꯤꯃꯣꯜꯅ ꯉꯔꯥꯡ ꯀꯔꯤ ꯍꯥꯏ? ꯗꯤꯁꯇ꯭ꯔꯤꯛ ꯆꯠꯄ ꯌꯥꯗ꯭ꯔꯤꯁꯦ, ꯗꯤꯁꯇ꯭ꯔꯤꯛ ꯂꯥꯟꯅ ꯆꯠꯄ ꯌꯥꯗ꯭ꯔꯤꯁꯦ ꯌꯥꯔꯀꯥꯟꯗ ꯀꯣꯔ ꯏꯁꯨꯅꯤ, ꯃꯁꯤ ꯌꯥꯍꯟꯕꯗꯨꯗꯤ ꯀꯣꯔ ꯏꯁꯨꯅꯤ꯫ ꯑꯗꯨ ꯑꯣꯏꯇꯥꯔꯒꯗꯤ ꯑꯩꯈꯣꯏꯁꯦ ꯆꯨꯔꯆꯥꯟꯄꯨꯔ ꯆꯠꯂꯒ ꯀꯥꯡꯄꯣꯛꯄꯤ ꯆꯠꯂꯀꯥꯟꯗ ꯑꯩꯈꯣꯏꯒꯤ ꯀꯣꯔ ꯏꯁꯨꯅꯤ ꯍꯥꯏ ꯇꯥꯔꯒꯗꯤ ꯆꯨꯔꯆꯥꯟꯄꯨꯔ ꯆꯠꯂꯒ ꯃꯅꯤꯄꯨꯔꯒꯤ ꯗ꯭ꯔꯒꯁꯤ ꯊꯤꯡ ꯉꯝꯗꯣꯔꯤꯕ꯭ꯔꯥ? ꯀꯥꯡꯄꯣꯛꯄꯤ ꯆꯠꯄ ꯉꯝꯀꯥꯟꯗ ꯃꯅꯤꯄꯨꯔꯗ ꯂꯩꯔꯤꯕ ꯏꯂꯤꯒꯦꯜ ꯏꯃꯤꯒ꯭ꯔꯦꯟꯠꯁꯤꯡ ꯄ꯭ꯔꯣꯕ꯭ꯂꯦꯝꯁꯤ ꯁꯣꯜꯕ ꯇꯧꯒꯗꯣꯔꯤꯕ꯭ꯔꯥ? ꯏꯟꯇꯔ ꯗꯤꯁꯇ꯭ꯔꯤꯛ ꯐꯥꯎꯅꯕꯗꯨ ꯌꯥꯔꯀꯥꯟꯗ ꯀꯣꯔ ꯏꯁꯨꯅꯤ ꯍꯥꯏ ꯇꯥꯔꯒꯗꯤ ꯁꯦꯄꯔꯦꯠ ꯇꯥꯜꯂꯤꯕ ꯀꯥꯡꯕꯨꯁꯤꯅ ꯇꯥꯜꯂꯤꯁꯦ ꯑꯩꯈꯣꯏ ꯐꯥꯎꯗ꯭ꯔꯦ, ꯑꯗꯨꯗꯤ ꯃꯈꯣꯏꯒꯤ ꯗꯤꯃꯥꯟꯁꯦ ꯍꯟꯗꯣꯛꯑꯕ꯭ꯔꯥ? ꯁꯤꯒꯨꯝꯕ ꯀꯃꯟ ꯁꯦꯟꯁ ꯂꯩꯇꯕ, ꯑꯗꯨꯒ ꯌꯥꯝꯅ ꯌꯥꯝꯅ ꯏꯂꯦꯛꯁꯟ ꯃꯃꯥꯡꯗꯅ ꯄ꯭ꯔꯖꯥꯁꯤꯗ ꯑꯩꯈꯣꯏꯒꯤ BJP ꯄꯥꯔꯇꯤꯁꯤꯕꯨ ꯈ꯭ꯋꯥꯏꯗꯒꯤ ꯃꯅꯤꯄꯨꯔ ꯅꯨꯡꯁꯤꯗꯕ ꯑꯃ ꯑꯣꯏꯅ ꯍꯨꯜꯂꯝꯃꯒ ꯃꯅꯤꯄꯨꯔ ꯈ꯭ꯋꯥꯏꯗꯒꯤ ꯅꯨꯡꯁꯤꯔ ꯆꯠꯈꯤꯕ MP ꯑꯅꯤꯅ ꯃꯅꯤꯄꯨꯔꯒꯤ ꯃꯇꯥꯡꯗ ꯋꯥꯍꯩ ꯑꯃꯇ ꯉꯥꯡꯉꯛꯇꯕ, ꯆꯥꯛꯏꯕ ꯃꯅꯤꯄꯨꯔꯒꯤ ꯃꯩꯁꯤ ꯀꯗꯥꯏꯗꯒꯤ ꯍꯧꯔꯛꯄꯅꯣ ꯍꯥꯏꯔꯛꯇꯕꯁꯦ ꯌꯥꯝꯅ ꯂꯥꯏꯕꯛ ꯊꯤꯕꯅꯤ꯫ ꯂꯥꯁ ꯄꯥꯔꯠꯇ ꯉꯁꯥꯏ ꯑꯣꯅꯔꯦꯕꯜ MLAꯅ ꯍꯥꯏꯈꯤꯕ ꯋꯥꯐꯝ ꯑꯃ, ꯃꯈꯣꯏꯅ ꯍꯥꯏꯈꯤꯕ ꯃꯤꯌꯥꯝꯅ ꯌꯥꯕ ꯍꯥꯏꯕ ꯑꯃ ꯃꯈꯣꯏꯒꯤ ꯏꯂꯦꯛꯁꯟ ꯃꯦꯅꯤꯐꯦꯁꯇꯣꯗ ꯌꯥꯎꯏ꯫ ꯀꯔꯤ ꯍꯥꯏꯇꯥꯔꯦ, ꯍꯧꯖꯤꯛꯀꯤ political and administrative settlement to the satisfactory to all the people ꯍꯥꯏꯕ ꯑꯃ꯫ ꯃꯤꯌꯥꯝꯅ ꯌꯥꯕ ꯍꯥꯏꯁꯦ ꯀꯔꯝꯕ ꯃꯤꯅꯅꯣꯕ ꯌꯥꯗꯣꯏꯁꯦ? ꯀꯨꯀꯤ ꯀꯥꯡꯕꯨꯗꯨꯅ ꯌꯥꯕ ꯄꯣꯠꯇꯨꯔꯕ ꯇꯧꯗꯣꯔꯤꯁꯤ? ꯅꯠꯇ꯭ꯔꯒ ꯃꯦꯖꯣꯔꯤꯇꯤ ꯏꯟꯗꯤꯖꯤꯅꯁ ꯄꯤꯄꯜꯅ ꯌꯥꯕꯗꯨꯔ ꯇꯧꯗꯣꯔꯤꯁꯤ? ꯁꯤꯒꯨꯝꯕ ꯄ꯭ꯔꯖꯥꯗ ꯀꯟꯐ꯭ꯌꯨꯖꯟ ꯀ꯭ꯔꯤꯌꯦꯠ ꯇꯧꯕ ꯑꯣꯅꯔꯦꯕꯜ MP ꯑꯅꯤꯅ ꯉꯁꯤ ꯃꯅꯤꯄꯨꯔꯒꯤ ꯏꯔꯥꯡꯗ, ꯃꯅꯤꯄꯨꯔꯒꯤ ꯊꯣꯛꯏꯕ ꯏꯁꯨꯁꯤꯒꯤ ꯀꯣꯔ ꯏꯁꯨꯁꯤ ꯅꯩꯅꯗꯅ ꯑꯇꯣꯞꯄ ꯅꯥꯒꯥꯂꯦꯟꯒꯤ ꯋꯥ ꯉꯥꯡꯁꯤꯜꯂꯛꯄ, ꯑꯗꯒꯤ ꯃꯁꯥꯒꯤ ꯀꯟꯁꯇꯤꯇ꯭ꯋꯦꯟꯁꯤꯒꯤ ꯑꯗꯨꯒꯨꯝꯕ ꯊꯥ 8 ꯈꯛꯇ ꯉꯥꯏꯔꯤꯕ ꯑꯉꯥꯡ ꯑꯃ ꯂꯩꯈꯤꯗꯕ ꯐꯥꯎꯕꯗ ꯑꯣꯅꯔꯦꯕꯜ MP ꯑꯜꯐ꯭ꯔꯦꯗꯅ ꯋꯥ ꯑꯃꯇ ꯉꯥꯡꯉꯛꯇꯕ, ꯀꯟꯗꯦꯝ ꯇꯧꯔꯛꯇꯕ ꯍꯥꯏꯕꯁꯦ ꯌꯥꯝꯅ ꯂꯥꯏꯕꯛ ꯊꯤꯕꯅꯤ꯫ ꯑꯗꯨꯅ ꯑꯩꯈꯣꯏꯒꯤ ꯃꯅꯤꯄꯨꯔꯗꯒꯤ ꯆꯠꯈꯤꯕ MP ꯑꯅꯤꯁꯦ ꯈ꯭ꯋꯥꯏꯗꯒꯤ ꯁꯣꯟꯕ, ꯃꯁꯥꯒꯤ ꯁꯨꯃꯥꯡ ꯁꯤꯠꯇꯅ ꯃꯤꯒꯤ ꯁꯨꯃꯥꯡ ꯁꯤꯠꯄ MP ꯑꯅꯤꯅꯤ ꯍꯥꯏꯅ ꯁꯨꯃꯥꯏꯅ ꯊꯝꯖꯒꯦ꯫